ꯑꯗꯣ ꯃꯦꯂꯥꯒꯤ ꯇ꯭ꯔꯦꯟꯗꯣ ꯍꯥꯏꯔꯅꯦ꯫ ꯑꯩ ꯏꯔꯣꯏꯁꯥ ꯊꯣꯡꯕꯁꯤꯒ ꯂꯩꯔꯦ꯫ ꯏꯔꯣꯏ ꯍꯥꯎꯅꯤ, ꯆꯥꯍꯧꯇꯅꯤ꯫ ꯐꯖꯩꯌꯦ꯫ ꯑꯃꯃꯝꯗ ꯇꯣꯛ ꯇꯣꯛ ꯊꯥꯗꯔꯣ꯫ ꯁꯤꯒꯅ ꯂꯐꯨ ꯏꯔꯣꯝꯕꯒꯤꯅꯤ꯫ ꯑꯁꯤꯅ ꯆꯥꯛ ꯀꯩꯔꯣ? ꯃꯌꯥꯝ ꯍꯧꯖꯤꯛꯁꯦ ꯅꯨꯡꯗꯥꯡꯒꯤ ꯄꯨꯡ 9:30 ꯑꯃ ꯇꯥꯔꯦ꯫ ꯃꯌꯥꯝ ꯉꯁꯤ ꯃꯤꯇꯩꯒꯤ ꯐꯅꯦꯛ ꯃꯌꯥꯝꯁꯦ ꯌꯦꯡꯉꯣ, ꯂꯩ ꯐꯅꯦꯛꯁꯤꯡꯁꯦ꯫ ꯌꯥꯝ ꯐꯖꯩ ꯍꯥꯏꯗꯣ ꯃꯌꯥꯝ ꯑꯄꯥꯝꯕ ꯌꯥꯎꯔꯗꯤ ꯀꯟꯇꯦꯛ ꯇꯧꯔꯣ꯫ ꯐꯖꯕ ꯉꯥꯛꯇ ꯃꯆꯨꯁꯤꯡꯁꯦ ꯅꯠꯇ꯭ꯔꯥ? ꯑꯃꯃꯝꯗ ꯄꯨꯊꯣꯛ ꯌꯦꯡꯁꯤ, ꯌꯦꯡꯉꯦ꯫ ꯑꯃꯃꯝꯗ ꯊꯥꯗꯔꯣ ꯌꯦꯡꯒꯦ꯫ ꯐꯖꯩ꯫ ꯑꯩꯒ꯫ ꯄꯥꯏꯅꯤ, ꯄꯥꯏꯅꯤ꯫ ꯐꯖꯩꯌꯦ꯫ ꯑꯃꯃꯝꯗ ꯇꯣꯛ ꯇꯣꯛ ꯊꯥꯗꯔꯣ꯫ ꯃꯆꯨꯗꯤ ꯐꯖꯕ ꯑꯝꯇꯅꯤꯅꯦ꯫ ꯃꯌꯥꯝ ꯑꯄꯥꯝꯕ ꯌꯥꯎꯔꯗꯤ ꯀꯟꯇꯦꯛ ꯅꯝꯕꯔ ꯄꯤꯔꯛꯀꯦ, ꯀꯟꯇꯦꯛ ꯇꯧꯕꯤꯔꯣ꯫ ꯍꯥ? ꯑꯣ, ꯑꯣ, ꯑꯣ꯫ ꯃꯌꯥꯝ ꯃꯆꯨꯁꯤꯡꯁꯦ, ꯂꯩ ꯐꯅꯦꯛꯁꯤꯡꯁꯦ ꯃꯆꯨ ꯐꯖꯕ ꯉꯥꯛꯇꯅꯤꯕꯣ꯫ ꯅꯪꯅ ꯉꯥꯡꯕꯁꯦ꯫ ꯃꯌꯥꯝꯅ ꯑꯄꯥꯝꯕ ꯌꯥꯎꯔꯗꯤ ꯀꯟꯇꯦꯛ ꯅꯝꯕꯔ ꯄꯤꯔꯛꯀꯦꯀꯣ, ꯀꯟꯇꯦꯛ ꯇꯧꯕꯤꯔꯣ꯫ ꯑꯄꯥꯝꯕ ꯂꯧꯔꯣ ꯂꯥꯛꯑꯣ, ꯌꯥꯅꯤ꯫ ꯃꯣꯕꯥꯏꯜ ꯐꯖꯅ ꯁꯦꯡꯉꯦ, ꯉꯥꯎꯅꯤꯌꯦ꯫ 25,000 ꯄꯤꯕ ꯃꯣꯕꯥꯏꯜꯅꯤ꯫ ꯊꯥꯗꯔꯣ ꯑꯃꯃꯝꯇ, ꯐꯖꯩꯌꯦ꯫ ꯉꯁꯤ ꯊꯨꯡꯉꯔꯤꯌꯦ, ꯇꯨꯇꯨ? ꯄꯥꯂꯣꯒꯤꯗꯨꯒ ꯐꯣꯡꯗꯣꯛ ꯂꯩꯗꯣ, ꯃꯥꯅ ꯂꯩ ꯐꯅꯦꯛ ꯄꯦꯅ ꯑꯇꯥꯡꯕ ꯂꯩ ꯐꯅꯦꯛ ꯁꯦꯠꯍꯜꯂꯒ ꯑꯗꯨꯒꯤ ꯖꯒꯣꯏ ꯁꯥꯟꯅꯅ ꯌꯦꯡꯉꯕ꯫ ꯐꯖꯕ ꯉꯥꯛꯇꯅꯤ꯫ ꯂꯩ ꯐꯅꯦꯛꯁꯦ ꯀꯌꯥ ꯇꯥꯕꯤꯅꯣ, ꯇꯨꯇꯨ? ꯀꯌꯥ ꯍꯥꯏꯕ? ꯀꯌꯥ ꯇꯥꯕꯤꯅꯣ? ꯃꯆꯨꯗꯤ ꯐꯖꯕ ꯉꯥꯛꯇꯅꯤ ꯂꯩ ꯐꯅꯦꯛꯁꯦ꯫ ꯁꯦ ꯐꯖꯗ꯭ꯔꯦ ꯌꯦꯡꯉꯣ, ꯉꯁꯪ ꯉꯁꯪ ꯉꯥꯡꯕꯁꯦ꯫ ꯐꯖꯗ꯭ꯔꯣ? ꯐꯖꯕꯩ ꯐꯖꯕ ꯑꯝꯇ, ꯅꯤꯚꯥꯅ ꯐ꯭ꯔꯤꯗ ꯄꯤꯔꯗꯤ ꯂꯣꯏ ꯂꯧꯕ ꯌꯥꯔꯦ꯫ ꯑꯗꯣ ꯄꯩꯁꯥꯅꯤꯅ ꯂꯧꯕ ꯌꯥꯗꯕꯀꯣ꯫ ꯑꯗꯨꯅꯤ꯫ ꯃꯔꯨꯞ ꯍꯌꯦꯡ ꯍꯧꯗꯣꯔꯦ, ꯑꯗ ꯅꯪ ꯌꯥꯎꯗꯣꯏꯕꯣ? ꯀꯌꯥꯅꯣ? 500ꯔꯣ? ꯑꯣꯔꯨꯅꯣꯗꯣꯏ ꯆꯪꯉꯛꯑꯅꯤ, ꯑꯗꯨ ꯑꯣꯏꯗꯤ ꯆꯥꯎ ꯌꯥꯔꯅꯤ꯫ ꯑꯣꯔꯨꯅꯣꯗꯣꯏ ꯃꯊꯪ ꯊꯥꯗꯩ ꯆꯪꯉꯅꯦꯕ, ꯑꯗꯨ ꯑꯣꯏꯗꯤ ꯌꯥꯎ ꯌꯥꯔꯅꯤ꯫ ꯑꯣꯔꯨꯅꯣꯗꯣꯏ ꯌꯥꯎꯔꯗꯤ ꯌꯥꯔꯦ꯫ ꯖꯨꯟꯗꯒꯤꯔꯣ? ꯁꯤꯃꯁꯨ ꯐꯖꯩ꯫ ꯐꯖꯕ ꯉꯥꯛꯇꯅꯤꯗ ꯃꯥ꯫ ꯀꯔꯝꯕ ꯈꯟꯗꯣꯏꯕ ꯈꯪꯗꯦ꯫ ꯃꯃꯤꯠꯁꯨ ꯂꯪꯁꯤꯡꯗ ꯂꯪꯉꯤ꯫ ꯑꯗꯨꯒ ꯁꯤ ꯐꯤꯗꯨꯞ ꯊꯥꯔꯛꯄꯗꯗꯤ ꯀꯔꯤ ꯐꯤꯗꯨꯞꯀ ꯁꯦꯠꯇꯣꯏꯅꯣ? ꯑꯗꯨꯅꯦ, ꯐꯤꯗꯨꯞ ꯃꯑꯣꯡ ꯆꯥꯔꯣꯏꯕ꯫ ꯑꯁꯤꯗꯤ ꯂꯩꯁꯥꯕꯤ ꯃꯆꯥꯒꯤꯅꯤ꯫ ꯆꯥꯔꯦ ꯃꯥ ꯑꯃꯈꯛ ꯂꯧꯔꯣ꯫ ꯁꯦ꯫ ꯍꯥꯡꯉꯣ, ꯍꯥꯡꯗꯣ꯫ ꯍꯣꯏ꯫ ꯑꯗꯨꯗꯤ ꯃꯃꯥꯅ ꯄꯨꯊꯕ ꯂꯩꯔꯦ ꯁꯤꯗ꯫ ꯆꯞ ꯃꯥꯟꯅꯕ꯫ ꯑꯇꯩ ꯃꯆꯨꯗꯤ ꯁꯤꯒꯤ ꯄꯤꯡ ꯑꯃꯁꯨ ꯐꯖꯩꯀꯣ꯫ ꯁꯤ ꯄꯤꯡ ꯃꯆꯨꯁꯤ ꯐꯖꯩ, ꯁꯤꯡꯒ ꯄꯨꯊꯔꯣ꯫ ꯐꯣꯇꯣꯗꯣ ꯑꯝꯇ ꯀꯥꯞꯄꯨꯅꯦ, ꯅꯪꯒꯤꯗꯣ ꯁꯦꯡ ꯁꯦꯡꯅ ꯑꯝꯇ ꯀꯥꯞꯄꯤꯅꯦ꯫ ꯀꯥꯞꯍꯟꯒꯦ꯫ ꯅꯪꯒꯤꯗꯣ ꯁꯦꯡꯉꯤꯅꯦ ꯌꯥꯝ꯫ ꯄꯨꯊꯣꯔꯣ, ꯄꯨꯊꯣꯔꯣ꯫ ꯁꯤꯗꯤ ꯑꯇꯥꯡꯕꯅꯦ, ꯂꯦꯅꯤꯟꯅꯤꯅ꯫ ꯑꯦ, ꯂꯩꯕ꯫ ꯁꯤ ꯄꯨꯟꯁꯤꯜꯂꯨꯅꯨ, ꯕꯖꯦꯠ ꯇꯥꯗꯣꯏꯅꯦ꯫ ꯍꯥ? ꯄꯨꯟꯁꯤꯜꯂꯨꯅꯨ ꯍꯥꯏꯕ꯫ ꯑꯣ, ꯃꯥ ꯂꯩ ꯐꯅꯦꯛꯁꯦ ꯃꯆꯨ ꯐꯖꯕ ꯑꯃꯁꯨ ꯂꯩꯔꯤꯅꯦ꯫ ꯁꯤ ꯂꯪꯗꯤ ꯂꯪꯉꯤꯀꯣ꯫ ꯂꯪꯕ꯭ꯔꯥ? ꯄꯨꯟꯁꯤꯜꯂꯨꯅꯨ, ꯄꯨꯟꯁꯤꯜꯂꯨꯅꯨ꯫ ꯆꯥꯟꯅꯕꯗꯤ ꯑꯃꯗꯨꯅ ꯆꯥꯟꯅꯕ ꯃꯆꯨ ꯂꯧꯕꯅ ꯐꯩꯌꯦꯕ, ꯁꯦꯠ ꯊꯥꯕꯩꯗꯤ ꯃꯌꯥꯝ ꯂꯩꯌꯦꯕ꯫ ꯇꯣꯉꯥꯜꯂꯤꯕꯗꯨꯅ꯫ ꯗꯕꯜ ꯂꯥꯏꯟ ꯑꯝꯇ ꯀꯥꯞꯄꯣ꯫ ꯁꯦ, ꯃꯆꯨꯁꯦ ꯑꯃꯃꯝꯇ ꯄꯨꯊꯣꯛꯑꯁꯤꯔꯣ? ꯑꯃꯃꯝꯇ ꯄꯨꯊꯣꯛꯄꯕꯨꯗꯤ ꯄꯨꯊꯣꯛꯇ꯭ꯔꯁꯨ ꯌꯥꯏꯅꯦ, ꯑꯩ ꯀꯥꯞꯄꯤꯅꯦ꯫ ꯃꯆꯨꯁꯦ ꯐꯖꯗ꯭ꯔꯣ ꯑꯃꯃꯝꯇ? ꯁꯨꯃꯥꯏꯅ ꯇꯧꯔꯗꯤ꯫ ꯐꯖꯅ ꯁꯦꯡꯉꯦ꯫ ꯌꯦꯡꯉꯨꯅꯦ ꯁꯦ ꯃꯆꯨ꯫ ꯚꯤꯗꯤꯑꯣꯔꯣ ꯐꯖꯗ꯭ꯔꯣ? ꯀꯥꯞꯄꯤꯗꯣ? ꯚꯤꯗꯤꯑꯣꯅꯤ꯫ ꯃꯆꯨꯗꯤ ꯈꯨꯐꯖ ꯑꯃꯅꯤꯅꯦ꯫ ꯑꯃꯐꯥꯎ ꯐꯖꯗꯕ ꯌꯥꯎꯗꯦ꯫ ꯄꯥꯏꯌꯨꯁꯦ꯫ ꯑꯁꯤꯅ ꯄꯤꯡ ꯑꯄꯥꯕꯤꯅꯤ ꯁꯤꯗꯤ꯫ ꯁꯤꯁꯨ ꯐꯖꯩ꯫ ꯅꯪ ꯑꯩꯒꯤ ꯑꯦꯗꯚꯔꯇꯥꯏꯁ ꯅꯉꯣꯟꯗ ꯇꯧꯍꯟ ꯇꯥꯔꯦ ꯑꯗꯨꯗꯤ꯫ ꯑꯁꯤꯅ ꯑꯉꯥꯡꯕ ꯃꯆꯨꯅꯤ꯫ ꯑꯁ, ꯐꯖꯩꯌꯦ꯫ ꯁꯤꯅ ꯑꯃꯨꯛ ꯍꯦꯟꯅ ꯌꯦꯡꯉꯨꯔꯦ꯫ ꯐꯖꯔꯦ, ꯐꯖꯔꯦ꯫ ꯑꯩꯈꯣꯏꯅ ꯚꯤꯗꯤꯑꯣ ꯁꯤ ꯇꯧꯍꯟ ꯑꯉꯧꯕ ꯑꯃ ꯂꯩ꯫ ꯃꯃꯥ, ꯑꯉꯧꯕꯗꯨ ꯁꯦ ꯐꯖꯕ ꯑꯃꯁꯨ ꯂꯩꯔꯦ, ꯃꯃꯥ, ꯅꯣꯏꯅ ꯏꯟꯖꯕ꯫ ꯑꯁ, ꯁꯤꯁꯨ ꯐꯖꯩꯌꯦ, ꯉꯁꯛ ꯉꯥꯡꯉꯅ꯫ ꯂꯩꯁꯥꯕꯤ ꯃꯆꯥ ꯃꯧ ꯅꯍꯥꯒꯤꯗꯃꯛꯇꯗꯤ ꯏꯁ ꯌꯥꯝ ꯐꯖꯔꯦ ꯁꯤ ꯃꯆꯨ ꯃꯌꯥꯝꯁꯦ꯫ ꯁꯣꯝꯗꯁꯨ ꯂꯩꯌꯦ꯫ ꯃꯌꯥꯝ ꯑꯩ ꯀꯟꯇꯦꯛ ꯅꯝꯕꯔ ꯄꯤꯔꯛꯀꯦꯀꯣ, ꯃꯌꯥꯝ ꯀꯟꯇꯦꯛ ꯇꯧꯕꯤꯔꯣ ꯑꯄꯥꯝꯕ ꯌꯥꯎꯔꯗꯤ꯫ ꯃꯆꯨ ꯐꯖꯔꯦ꯫ ꯁꯤꯗ ꯁꯤꯒꯩꯁꯦ ꯇꯧ꯫ ꯐꯖꯩ, ꯐꯖꯩ꯫ ꯑꯩꯈꯣꯏ ꯃꯤꯇꯩ ꯐꯤꯅ ꯑꯍꯦꯟꯕꯅꯤꯗ꯫ ꯁꯤꯗꯩꯁꯦ ꯑꯩꯅ ꯄꯥꯝꯃꯤꯕ ꯏꯃꯥꯅꯨ꯫ ꯀꯔꯝꯕ? ꯁꯦ ꯐꯤ ꯃꯇꯦꯛꯁꯨ ꯑꯣꯏꯔꯦ꯫ ꯁꯤꯅ ꯋꯥꯟ ꯄ꯭ꯂꯥꯏꯅꯤ, ꯋꯥꯟ ꯄ꯭ꯂꯥꯏ꯫ ꯑꯣ, ꯋꯥꯟ ꯄ꯭ꯂꯥꯏꯅꯦ꯫ ꯑꯗꯨꯗꯤ ꯑꯩꯈꯣꯏꯒꯤ ꯏꯪꯊꯝꯊꯥ ꯃꯇꯝꯗꯅꯦ, ꯃꯃꯥ꯫ ꯏꯪꯊꯝꯊꯥꯗꯤ ꯅꯨꯡꯉꯥꯏꯗꯣꯏ꯫ ꯂꯧꯁꯟ ꯊꯝꯃꯁꯤꯔꯣ, ꯁꯤꯡꯒ? ꯃꯆꯨꯁꯦ ꯂꯦꯝꯃꯤꯅꯦ ꯑꯗꯣ꯫ ꯁꯤꯡꯒ ꯂꯧꯁꯤꯔ? ꯑꯁꯤꯃ ꯂꯧꯔꯁꯤ꯫ ꯁꯤꯅꯤ ꯑꯩꯅ ꯐꯖꯩ ꯍꯥꯏꯗꯣ꯫ ꯑꯁꯤꯁꯨ ꯐꯖꯩꯅꯦ, ꯂꯦꯝꯃꯤꯅꯦ ꯁꯤꯁꯨ꯫ ꯁꯤ 700ꯇꯅꯤ꯫ ꯑꯗꯨ ꯌꯦꯡꯉꯣ꯫ 650 ꯄꯤꯔ ꯂꯣꯏꯔꯦ꯫ ꯃꯆꯨ ꯐꯖꯕ ꯉꯥꯛꯇ꯫ ꯁꯤꯁꯨ ꯃꯆꯨ ꯐꯖꯩ꯫ ꯑꯁꯤ ꯏꯆꯥꯅꯨꯄꯤ ꯑꯍꯟꯒꯤ ꯈ꯭ꯋꯥꯏ ꯑꯄꯥꯝꯕ ꯃꯆꯨꯅꯤ ꯁꯤꯡꯒ꯫ ꯁꯨꯃꯥꯏꯅ ꯇꯧꯕ ꯃꯆꯨꯁꯦ꯫ ꯏꯪꯊꯝꯊꯥ ꯅꯠꯇ꯭ꯔꯗꯤ ꯌꯥꯔꯣꯏ꯫ ꯑꯁꯤꯅ ꯀꯩ ꯄꯣꯠꯅꯣ, ꯇꯨꯇꯨ? ꯁꯦ? ꯑꯣ꯫ ꯐꯅꯦꯛ ꯌꯥꯎꯗꯕꯤꯗꯣ ꯅꯠꯇ꯭ꯔꯥ? ꯑꯣ꯫ ꯑꯩꯉꯣꯟꯗ ꯐꯅꯦꯛ ꯑꯃꯈꯛ ꯂꯩꯌꯦꯕ, ꯑꯗꯨꯒꯤ ꯁꯦꯠ ꯑꯃꯈꯛ ꯊꯤꯔꯤꯕ ꯑꯩꯅ꯫ ꯗꯨꯏꯄꯇꯤ ꯐꯅꯦꯛ꯫ ꯋꯥꯎ, ꯈꯨꯐꯖꯕꯅꯤ꯫ ꯑꯁꯤꯗꯤ ꯀꯣꯇꯣꯟꯒꯤꯅꯤꯀꯣ? ꯁꯨꯇꯤ, ꯁꯨꯇꯤ꯫ ꯇꯨꯇꯨ, ꯁꯤ ꯀꯌꯥ ꯇꯥꯏꯕ? 300, 300꯫ 300? ꯑꯣ, ꯑꯣ, ꯌꯥꯏꯌꯦ, ꯌꯥꯏꯌꯦ꯫ ꯐꯖꯩ, ꯐꯖꯩ, ꯌꯥꯝ ꯐꯖꯩ꯫ ꯁꯨꯇꯤꯁꯦ ꯂꯧꯅꯤ ꯍꯥꯏꯔꯒ ꯑꯅꯤꯈꯛ, ꯑꯍꯨꯝꯈꯛ ꯂꯧ꯫ ꯐꯖꯔꯝꯅꯦꯕ꯫ ꯁꯦ, ꯑꯁꯤ ꯂꯧꯔꯒꯦ꯫ ꯃꯆꯨ ꯐꯖꯩꯌꯦ꯫ ꯂꯧꯔꯁꯤꯔꯣ? ꯂꯧꯔꯁꯤꯔꯣ? ꯁꯤ ꯃꯆꯨꯁꯦ? ꯁꯤꯁꯨ ꯑꯃ ꯄꯥꯏꯌꯨꯁꯦ꯫ ꯁꯤ ꯐꯖꯩ꯫ ꯁꯤꯃꯒ ꯂꯧꯔꯁꯤ꯫ ꯑꯂꯪꯕꯁꯦ꯫ ꯑꯥ꯫ 300ꯅꯦ, ꯑꯩ 200 ꯄꯤ꯫ ꯑꯅꯤꯒ ꯂꯧꯁꯤ ꯍꯥꯏꯔꯣ, ꯃꯥ? ꯑꯍꯨꯝꯒ ꯂꯧꯁꯤ ꯍꯥꯏꯔꯣ? ꯑꯃ? ꯑꯅꯤ꯫ 300 ꯌꯣꯜꯂꯦ ꯍꯥꯏ, ꯑꯩ ꯁꯣꯝꯒꯤ, ꯁꯣꯝ ꯀꯔꯝꯕ ꯐꯖꯅꯤ, ꯃꯥꯅ? ꯁꯣꯝꯒꯤꯗꯤ ꯃꯣꯏꯗꯤ ꯑꯗꯨꯝ ꯁꯨꯃꯥꯏꯅ ꯇꯧꯕ꯫ ꯁꯤ ꯑꯣꯏꯅ ꯂꯧꯔꯁꯤ꯫ ꯁꯦ, ꯁꯤ ꯑꯣꯏꯅ ꯂꯧꯕꯤꯔꯣ꯫ ꯑꯗꯨꯒ ꯑꯩꯒꯤ ꯇꯨꯇꯨ, ꯁꯤꯁꯨ ꯑꯃꯠꯇꯅꯤꯀꯣ, ꯍꯧꯖꯤꯛꯀꯤ ꯀꯣꯇꯣꯟꯒꯤꯗꯣ ꯅꯠꯇ꯭ꯔꯥ? ꯁꯥꯏꯗ ꯂꯩꯁꯦ꯫ ꯁꯤ ꯁꯌꯥꯅꯤꯀꯣ? ꯁꯌꯥ ꯈꯛꯇꯪ ꯄꯨꯊꯣꯔꯛꯎꯅ꯫ ꯑꯃꯈꯛꯇꯪ ꯄꯨꯊꯣꯔꯛꯑꯣ꯫ ꯑꯍꯣꯡꯕ, ꯑꯍꯣꯡꯕ꯫ ꯌꯨꯝꯗ ꯁꯦꯠꯅꯕ꯫ ꯁꯤꯒꯁꯨ ꯂꯩꯔꯤ ꯃꯌꯥꯝ ꯑꯃ꯫ ꯈꯨꯗꯩꯗꯤ ꯈꯨꯗꯨꯝ 4.5 ꯁꯥꯡꯕꯒ ꯂꯩꯕ꯭ꯔꯥ? 4.5 ꯂꯩ꯫ 4.5, 5, 6꯫ ꯃꯆꯥ ꯃꯆꯥ꯫ 4, 4.5꯫ ꯁꯤ ꯈꯛꯇꯪ ꯄꯤꯌꯨ꯫ ꯁꯤꯅ 6꯫ ꯑꯁꯤꯅ 6꯫ ꯁꯤ 6 ꯉꯥꯛꯇꯅꯤ꯫ ꯑꯁꯤꯁꯨ 5.5 ꯅꯠꯇ꯭ꯔꯥ? ꯁꯤꯁꯨ 6꯫ 6 ꯍꯦꯟꯇꯛ ꯍꯦꯟꯇꯛ ꯂꯩ꯫ ꯑꯣꯀꯦ꯫ ꯑꯗꯩ ꯁꯤꯒꯨꯝꯕꯁꯤꯅ? ꯁꯤꯅ 3.5꯫ ꯑꯗꯨ 3.5꯫ 4.5ꯁꯤꯅꯦ ꯃꯊꯧ ꯇꯥꯏ꯫ ꯑꯩ ꯑꯁꯤ ꯂꯣꯏꯅ 4, ꯁꯤ 4꯫ ꯑꯣ, ꯑꯣ, ꯑꯣ꯫ ꯑꯁꯤꯅ ꯕꯦꯗꯁꯤꯠꯅꯤ ꯅꯠꯇ꯭ꯔꯥ? ꯕꯦꯗꯁꯤꯠ꯫ ꯑꯁ꯫ ꯁꯤꯁꯨ ꯕꯦꯗꯁꯤꯠ, ꯁꯤꯁꯨ ꯕꯦꯗꯁꯤꯠ꯫ ꯑꯣ, ꯑꯣ꯫ ꯑꯩꯒꯤ ꯎꯄꯥꯒꯤ ꯀꯩꯅꯣꯗ ꯗꯨꯀꯥꯟꯁꯤꯒ ꯄꯨꯝꯅꯃꯛ ꯂꯩꯔꯝꯃꯤ꯫ ꯑꯁꯤ ꯇꯣꯞꯁꯦ ꯅꯣꯡꯃꯅꯦ ꯑꯩ ꯂꯥꯛꯑꯒꯅꯦ ꯑꯃꯃꯝꯇ ꯇꯧꯔꯒ ꯎꯠꯁꯤ ꯅꯠꯇ꯭ꯔꯥ? ꯍꯌꯦꯡꯂ ꯀꯩꯅꯣ ꯂꯥꯛꯑꯒ꯫ ꯃꯃꯥ, ꯁꯤ ꯀꯣꯇꯣꯟꯁꯦ ꯑꯅꯤꯒ ꯂꯧꯔꯁꯤ ꯅꯠꯇ꯭ꯔꯥ? ꯁꯦ꯫ ꯀꯔꯝꯕ? ꯆꯣꯏꯕꯤ ꯗꯨꯀꯥꯟ ꯃꯄꯨꯅꯤ ꯐꯝꯃꯤꯁꯦ ꯌꯦꯡꯉꯨ꯫ ꯄꯣꯠ ꯌꯣꯟꯗꯅ ꯎꯏꯔꯤꯔꯥ ꯀꯩꯅꯣꯝ ꯇꯧꯏꯅꯦ꯫ ꯅꯦꯆꯧꯕꯤ, ꯑꯩꯅ ꯗꯨꯀꯥꯟ ꯃꯄꯨ ꯀꯥꯞꯄꯤ꯫ ꯑꯩꯉꯣꯟꯗ ꯅꯝꯃꯤꯕ꯭ꯔꯣ? ꯗꯨꯀꯥꯟ ꯃꯄꯨ, ꯃꯃꯥ, ꯗꯨꯀꯥꯟꯒꯤ ꯑꯩꯈꯣꯏꯁꯦ ꯎꯄꯥꯅꯤꯁꯦ꯫ ꯑꯃꯈꯛꯅ ꯈꯨꯝꯖꯤꯟꯈ꯭ꯔꯦ ꯃꯃꯥꯏ꯫ ꯃꯌꯥꯝꯁꯦ ꯃꯔꯨꯞ ꯇꯥꯕꯒꯤ ꯐꯤꯅꯦꯕ ꯋꯥꯏꯁꯦ, ꯑꯩꯒꯤ ꯃꯔꯨꯞ ꯇꯥꯕ ꯑꯗꯨꯒꯤ ꯐꯤꯅꯦ ꯈꯟꯕ ꯋꯥꯏꯁꯦ꯫ ꯊꯥꯗꯣꯔꯛꯇ꯭ꯔꯣꯃꯤ ꯚꯤꯗꯤꯑꯣ꯫ ꯑꯃ, ꯀꯩ ꯉꯧꯔꯤꯅꯣ? ꯋꯥꯏꯈꯨ꯫ ꯋꯥꯏꯈꯨ? ꯅꯍꯥꯟꯒꯤꯗꯣ? ꯉꯁꯤꯗ ꯉꯧꯔꯤꯔꯣ? ꯗꯗꯥ꯫ ꯑꯣ꯫ ꯊꯥꯛꯇꯤ ꯀꯥꯎꯋꯦ, ꯃꯣꯔꯣꯛ ꯊꯥꯛꯆꯒꯅꯨ꯫ ꯗꯗꯥ ꯆꯥꯒꯦ ꯍꯥꯏꯌꯦꯅ꯫ ꯃꯣꯔꯣꯛ ꯊꯥꯛꯆꯈ꯭ꯔꯦ꯫ ꯃꯣꯔꯣꯛ ꯈꯔ ꯊꯥꯛꯆꯜꯂꯦ꯫ ꯑꯗꯨꯔꯣ? ꯁꯤ ꯆꯥꯍꯧꯒꯤ꯫ ꯆꯥꯍꯧꯒꯤ꯫ ꯍꯩꯖꯥꯡ? ꯃꯥꯁꯤ ꯃꯨꯜꯂꯣꯏꯁꯦ꯫ ꯍꯩꯖꯥꯡ, ꯍꯩꯖꯥꯡ꯫ ꯁꯤ ꯃꯨꯜꯂꯣꯏꯁꯦ꯫ ꯑꯣ, ꯑꯣ꯫ ꯍꯥ? ꯃꯨꯜꯂꯣꯏ꯫ ꯃꯨꯜꯂꯣꯏ꯫ ꯍꯩꯖꯥꯡꯒ ꯍꯩꯅꯧꯒ ꯑꯣꯏ ꯃꯥ꯫ ꯀꯥꯏ ꯆꯠꯄꯤꯕ? ꯌꯦꯟ ꯂꯩꯕ? ꯂꯩꯔꯕꯣ? ꯂꯩꯔꯦ? ꯂꯨꯄꯥ ꯀꯌꯥꯒꯤ ꯄꯨꯔꯛꯏꯕ? ꯈꯪꯗꯦ, ꯃꯥꯒꯤꯔ ꯀꯔꯤꯔ꯫ ꯀꯥꯏꯅꯣ, ꯀꯥꯏꯅꯣ? ꯑꯃ, ꯃꯁꯥ ꯅꯨꯡꯉꯥꯏꯇ꯭ꯔꯥ ꯍꯥꯏꯕ? ꯅꯁꯥ ꯅꯨꯡꯉꯥꯏꯇ꯭ꯔꯣ? ꯄꯥꯟ? ꯀꯩꯒ ꯊꯣꯡꯗꯣꯏꯕ? ꯈꯪꯗꯦ, ꯏꯂꯤꯁꯥ ꯃꯇꯨꯝ ꯑꯅꯤ ꯑꯍꯨꯝꯒ ꯂꯩ, ꯊꯣꯡꯒꯦ ꯍꯥꯏꯅ꯫ ꯑꯗꯨ ꯊꯣꯡꯖꯤꯟꯒꯦ ꯍꯥꯏꯅ꯫ ꯃꯨꯟꯕ꯭ꯔꯣ ꯄꯥꯟꯁꯦ? ꯄꯥꯟꯁꯦ ꯍꯥꯟꯅ ꯀꯥꯝꯊꯣꯛꯑꯦꯗꯅ꯫ ꯑꯗꯨꯒ ꯑꯩ ꯊꯣꯡꯗꯣꯏꯕ꯫ ꯀꯥꯝꯊꯣꯛꯑꯒ ꯑꯗꯨꯗꯒꯤꯗꯤ ꯃꯤ ꯌꯥꯝꯗꯕꯅꯤꯅ ꯌꯥꯅꯤꯗ꯫ ꯃꯤ ꯌꯥꯝꯗꯕꯅꯤꯅ ꯌꯥꯅꯦꯕ꯫ ꯃꯤ ꯌꯥꯝꯗꯕꯅꯤꯅ꯫ ꯇꯟꯁꯦ ꯍꯥꯎꯅꯤ, ꯆꯥꯍꯧ ꯇꯟꯅꯤ꯫ ꯑꯩ ꯏꯔꯣꯏꯁꯥ ꯊꯣꯡꯕꯁꯤꯒ ꯂꯩꯔꯦ꯫ ꯏꯔꯣꯏꯁꯥꯕꯨꯗꯤ ꯌꯥꯝꯗ꯭ꯔꯦ, ꯉꯁꯥꯏ ꯑꯌꯨꯛꯇ ꯑꯃꯨꯛ ꯆꯥꯊꯣꯛꯈꯤꯅꯦ ꯃꯥ꯫ ꯄꯥꯟꯒ ꯏꯔꯣꯏꯁꯥꯒꯅꯤ꯫ ꯁꯤꯒꯅ ꯂꯐꯨ ꯏꯔꯣꯝꯕꯒꯤꯅꯤ꯫ ꯁꯤ ꯂꯐꯨꯁꯤ ꯏꯔꯣꯟꯗꯣꯏꯅꯦꯕꯀꯣ꯫ ꯀꯨꯏꯔꯦ ꯂꯐꯨ ꯏꯔꯣꯝꯕꯒ ꯆꯥꯗꯕ꯫ ꯃꯃꯥꯁꯤ ꯏꯟꯗꯣꯆꯥ ꯁꯥꯟꯇꯤꯗꯩ ꯄꯨꯔꯛꯏꯔꯥ, ꯀꯅꯥꯗꯩ ꯄꯨꯔꯛꯀꯦ ꯂꯐꯨꯁꯦ? ꯂꯐꯨꯁꯦ ꯍꯥꯏꯕ꯫ ꯆꯥꯅꯤꯡꯉꯦ꯫ ꯍꯩꯅꯧꯁꯦ ꯑꯍꯥꯎꯕꯤꯔꯥ ꯍꯥꯎꯇꯕꯤꯔꯥ ꯈꯪꯗꯦ꯫ ꯑꯩ ꯉꯥꯗ ꯆꯥꯕ ꯐꯪꯗꯦ, ꯃꯥꯏꯁꯤꯗ ꯄꯩꯅ ꯂꯩꯔꯦ꯫ इसको गई है? गई है ना? ꯃꯌꯥꯝ ꯏꯂꯤꯁꯥꯁꯦ ꯈꯥꯏꯗꯣꯛꯑꯦ ꯁꯤꯒ꯫ ꯑꯗꯣ ꯁꯤꯒꯅ ꯕꯦꯔꯤ ꯏꯔꯣꯟꯕ ꯑꯃ ꯂꯩꯔꯦ, ꯁꯤꯒꯅ ꯂꯐꯨ ꯏꯔꯣꯟꯕ ꯑꯃ ꯂꯩꯔꯦ꯫ ꯃꯊꯦꯜꯗꯤ ꯅꯨꯡꯗꯥꯡꯅꯤꯅ ꯁꯤꯗ ꯑꯣꯏꯅ ꯇꯧꯔꯅꯤ꯫ ꯉꯁꯤ ꯅꯨꯡꯗꯥꯡꯒꯤ ꯍꯤꯟꯖꯥꯡ ꯁꯤꯅ ꯂꯐꯨ ꯏꯔꯣꯝꯕꯅꯤ꯫ ꯁꯤꯅꯦ ꯑꯩꯅ ꯆꯥꯗꯣꯏꯁꯦ꯫ ꯑꯁꯤꯅ ꯆꯥꯛꯁꯤ ꯕꯦꯔꯤ ꯈꯤꯇꯪ ꯏꯔꯣꯝꯕ꯫ ꯍꯥꯞꯄꯤꯔꯛꯀꯦ ꯅꯉꯣꯟꯗ꯫ ꯕꯦꯔꯤ ꯆꯥꯛ ꯀꯩꯔꯣ? ꯑꯁꯤ ꯀꯅꯥꯏ ꯆꯥꯛꯅꯣ? ꯗꯣꯗꯣꯒꯤꯅꯤ꯫ ꯗꯣꯗꯣꯗ ꯍꯥꯞꯄꯨꯔꯅꯨ꯫ ꯗꯣꯗꯣꯗ ꯍꯥꯞꯄꯨ꯫ ꯍꯥꯞꯄꯛꯀꯅꯨ, ꯑꯩꯉꯣꯟꯗ ꯍꯥꯞꯄꯨ꯫ ꯆꯠꯊꯣ, ꯆꯠꯊꯣ꯫ ꯑꯥꯖꯥ꯫ ꯑꯩꯗꯤ ꯏꯔꯣꯝꯕꯗ ꯑꯣꯏꯅ ꯆꯥꯔꯅꯤ꯫ ꯀꯩꯒꯤ? ꯏꯔꯣꯝꯕ ꯆꯥꯔꯅꯦ꯫ ꯏꯔꯣꯝꯕꯗ ꯑꯣꯏꯅ ꯆꯥꯔꯣ, ꯆꯥꯔꯅꯤ꯫ ꯆꯥꯔꯣ꯫ ꯔꯣꯖꯤꯅꯥ, ꯅꯪꯁꯤ ꯄꯅꯤꯔ ꯆꯥꯔꯣ꯫ ꯆꯥꯔꯣ, ꯆꯥꯔꯣ꯫ ꯆꯥꯛ ꯆꯥꯈ꯭ꯔ ꯃꯥꯜꯂꯦ꯫ ꯅꯪ ꯈꯨꯆꯥ ꯆꯥꯗꯣ꯫ ꯆꯥꯔꯣ, ꯑꯩꯁꯨ ꯆꯥꯔꯒꯦ꯫ ꯑꯃꯗꯣ ꯃꯦꯂꯥꯒꯤ ꯇ꯭ꯔꯦꯟꯗꯣ ꯍꯥꯏꯅꯅꯦ꯫ ꯈꯔ ꯍꯥꯎꯋꯦ꯫ ꯍꯥꯎꯋꯦ ꯍꯥꯏꯔꯣ? ꯇꯧꯔꯦ꯫ ꯑꯩ ꯆꯠꯂꯦ꯫ ꯁꯥꯏꯀꯜ ꯂꯩꯀꯣ꯫ ꯃꯃꯥ, ꯑꯩ ꯆꯠꯂꯦ꯫ ꯁꯥꯏꯀꯜ ꯂꯩꯀꯣ꯫ ꯁꯤ ꯂꯦꯝꯃꯦ, ꯑꯩ ꯆꯠꯂꯦ꯫ ꯁꯥꯏꯀꯜ ꯂꯩꯀꯣ꯫ ꯑꯩ ꯆꯥꯛ ꯆꯥꯔꯒꯦ꯫ ꯑꯃꯝꯕꯁꯤꯗ ꯇꯣꯛꯑꯁꯤ, ꯕ꯭ꯂꯣꯛꯀ ꯚꯤꯗꯤꯑꯣ ꯂꯣꯏꯁꯤꯜꯂꯁꯤ꯫ ꯑꯃꯝꯕꯒꯤ ꯚꯤꯗꯤꯑꯣꯁꯦ꯫ ꯏꯟꯚꯔꯇꯔ ꯉꯔꯥꯡ ꯅꯍꯥꯟꯗꯩ ꯇꯧꯔꯤꯔꯣ ꯕꯦꯔꯥ ꯇꯧꯔꯤꯁꯦ? ꯆꯥꯈꯤꯗ꯭ꯔꯦ ꯃꯥ, ꯆꯥꯅꯤꯡꯗ꯭ꯔꯦ ꯍꯥꯏꯅ꯫ ꯗꯗꯥꯒꯤꯗꯣ ꯇꯦꯡꯀꯣꯠ ꯄꯨꯔꯒ ꯊꯨꯝ ꯍꯥꯞꯄꯒꯅꯦ꯫ ꯑꯩ ꯆꯥꯏꯒꯦ꯫ ꯃꯥꯗꯣ ꯃꯊꯣꯟ ꯂꯣꯟꯂꯦ, ꯍꯣꯔꯦꯟ ꯂꯣꯏꯔꯦ ꯃꯆꯦꯠ ꯑꯃꯇ ꯄꯨꯔꯛꯑꯣ꯫ ꯆꯦ, ꯑꯩ ꯕꯣꯕꯤꯇꯥꯒꯤ ꯃꯆꯦꯠ ꯑꯃ ꯊꯝꯕꯤꯌꯨ꯫ ꯌꯥꯝ ꯃꯔꯨ ꯈꯤꯇꯪꯇ꯫ ꯏꯍꯦ! ꯗꯣꯔꯦꯟꯅꯤ ꯀꯥꯜꯂꯦ, ꯀꯥꯂꯦꯟꯒꯤ ꯄꯨꯔꯥ ꯗꯣꯔꯦꯟ꯫ ꯏꯟꯖꯥꯡ ꯂꯩꯔꯦ꯫ ꯁꯦ, ꯁꯦ, ꯁꯦ꯫ ꯆꯥꯔꯣ꯫ ꯏꯟꯖꯥꯡ ꯂꯩ꯫ ꯃꯅꯨ ꯆꯥꯛ ꯂꯣꯏ ꯆꯥꯎ꯫ ꯍꯣꯏ, ꯊꯣꯛꯂꯛꯀꯅꯨ꯫ ꯊꯣꯛꯂꯛꯀꯅꯨ꯫ ꯃꯌꯥꯝ, ꯍꯧꯖꯤꯛꯁꯦ ꯅꯨꯡꯗꯥꯡꯒꯤ ꯄꯨꯡ 9:30 ꯑꯃ ꯇꯥꯔꯦ꯫ ꯑꯗꯣ ꯉꯁꯤ ꯃꯃꯥ ꯑꯩꯈꯣꯏꯅꯤꯅꯤ ꯆꯥꯔꯤꯁꯦ, ꯆꯥꯗ꯭ꯔꯦ꯫ ꯃꯃꯥ ꯏꯟꯚꯔꯇꯔ ꯌꯥꯔꯝꯗ꯭ꯔꯦ ꯍꯥꯏꯕꯅꯦ꯫ ꯑꯗꯨꯅ ꯚꯤꯗꯤꯑꯣꯁꯦ ꯀꯥꯞꯀꯦꯗꯤ ꯈꯜꯂꯝꯕꯅꯦ, ꯑꯗꯣ ꯀꯥꯞꯄ ꯉꯝꯗ꯭ꯔꯦ꯫ ꯑꯗꯣ ꯁꯨꯃꯥꯏꯅ ꯇꯧꯔ ꯑꯩ ꯚꯤꯗꯤꯑꯣꯁꯦ ꯃꯇꯥꯡꯁꯤꯗ ꯊꯝꯃꯒꯦ꯫ ꯑꯣ, ꯕꯥꯏ ꯇꯧꯕꯤꯔꯣ, ꯂꯣꯏꯁꯤꯜꯂꯁꯤ꯫ ꯀꯥꯞ ꯌꯥꯗ꯭ꯔꯦ ꯉꯁꯤ꯫ ꯍꯥ? ꯕꯥꯏ ꯕꯥꯏ ꯇꯧꯕꯤꯔꯣ꯫ ꯀꯥꯞ ꯌꯥꯗ꯭ꯔꯦ꯫ ꯕꯥꯏ꯫ ꯉꯁꯤ ꯀꯥꯔꯦꯟ ꯌꯥꯗꯦ꯫ ꯀꯩꯅꯣꯅꯦ, ꯄꯥꯟꯒ ꯏꯂꯤꯁꯥꯒ ꯊꯣꯡꯉꯦ, ꯍꯥꯎꯋꯦꯕꯀꯣ꯫ ꯄꯥꯟꯒ ꯏꯂꯤꯁꯥꯒ ꯊꯣꯡꯉꯦ, ꯂꯐꯨ ꯑꯃ ꯏꯔꯣꯜꯂꯦ, ꯄꯅꯤꯔ ꯑꯃ ꯊꯣꯡꯉꯦ꯫ ꯕꯦꯔꯤ ꯑꯃ ꯏꯔꯣꯟꯕ꯫ ꯕꯦꯔꯤꯁꯨ ꯌꯥꯗ꯭ꯔꯦ꯫ ꯏꯔꯣꯜꯂꯦ꯫ ꯚꯤꯗꯤꯑꯣ ꯁꯦꯝ ꯌꯥꯗ꯭ꯔꯦ, ꯀꯥꯔꯦꯟ ꯂꯩꯇꯅ꯫